ꯃꯤꯠꯌꯦꯡ ꯇꯥꯕꯤꯔꯤꯕ ꯄꯨꯝꯅꯃꯛꯄꯨ ꯒꯣꯔꯕꯥꯆꯣꯐꯅ ꯇꯔꯥꯝꯅ ꯑꯣꯛꯆꯔꯤ꯫ ꯉꯁꯤꯁꯦ ꯑꯩꯈꯣꯏ ꯅꯣꯡꯃꯥꯏꯖꯤꯡ ꯅꯨꯃꯤꯠꯁꯨ ꯑꯣꯏꯕ, ꯃꯌꯥꯝꯅ ꯃꯃꯥꯡꯗꯁꯨ ꯌꯥꯝ ꯇꯣꯏꯅ ꯀꯃꯦꯟ ꯇꯧꯕꯤꯔꯛꯄ ꯑꯩꯈꯣꯏꯒꯤ ꯁꯟꯗꯦ ꯈꯨꯗꯤꯡꯒꯤ Q&Aꯒꯤ ꯚꯤꯗꯤꯑꯣꯒꯤ ꯁꯦꯔꯤꯁ ꯑꯗꯨ ꯍꯧꯔꯁꯤꯅ ꯍꯥꯏꯕꯤꯔꯛꯄꯗꯣ, ꯑꯩꯈꯣꯏ ꯃꯇꯝ ꯈꯔꯒꯤ ꯃꯃꯥꯡꯗꯗꯤ ꯂꯦꯞꯄ ꯂꯩꯇꯅ ꯇꯧꯖꯔꯝꯕꯅꯦ꯫ ꯑꯗꯨꯕꯨ ꯍꯧꯈꯤꯕ ꯏꯔꯥꯡ ꯑꯁꯤ ꯂꯥꯛꯄꯗꯒꯤ ꯑꯩꯈꯣꯏ ꯅꯦꯠ ꯊꯤꯡꯖꯤꯜꯂꯨꯕꯗꯒꯤ ꯂꯦꯞꯈꯤꯕꯗꯨꯅ ꯉꯁꯤ ꯐꯥꯎꯕ ꯉꯝꯗꯗꯨꯅ ꯂꯥꯛꯄꯗꯨ ꯑꯃꯨꯛ ꯅꯧꯍꯧꯅꯅ ꯍꯥꯏꯔꯤꯕ ꯁꯟꯗꯦꯒꯤ Q&A series ꯑꯁꯤ ꯍꯧꯖꯔꯒꯦ ꯍꯥꯏꯅ ꯈꯟꯗꯨꯅ ꯉꯁꯤꯒꯤ ꯚꯤꯗꯤꯑꯣ ꯑꯁꯤ ꯁꯦꯝꯖꯔꯛꯄꯅꯤ꯫ ꯑꯗꯨꯅ ꯃꯤꯠꯌꯦꯡ ꯇꯥꯕꯤꯔꯤꯕꯁꯤꯡꯅ ꯑꯗꯣꯝꯅ ꯈꯪꯕꯤꯅꯤꯡꯕ ꯋꯥꯍꯪꯁꯤꯡ, ꯇꯦꯛꯅꯣꯂꯣꯖꯤꯒ ꯃꯔꯤ ꯂꯩꯅꯕ ꯑꯃꯗꯤ ꯃꯣꯕꯥꯏꯜ ꯐꯣꯟꯒ ꯃꯔꯤ ꯂꯩꯅꯕ ꯋꯥꯍꯪꯁꯤꯡ ꯑꯗꯨ ꯉꯁꯤꯒꯤ ꯚꯤꯗꯤꯑꯣꯒꯤ ꯀꯃꯦꯟ ꯁꯦꯛꯁꯟꯗ ꯁꯨꯡꯁꯣꯏ ꯁꯣꯏꯗꯅ ꯑꯗꯣꯝꯅ ꯍꯪꯕꯤꯅꯤꯡꯂꯤꯕ ꯋꯥꯍꯪꯁꯤꯡ ꯑꯗꯨ ꯏꯁꯤꯟꯕꯤꯔꯝꯃꯨ꯫ ꯍꯥꯏꯔꯤꯕ ꯀꯃꯦꯟꯁꯤꯡ ꯑꯗꯨꯒꯤ ꯃꯔꯛꯇꯒꯤ ꯀꯃꯦꯟꯁꯤꯡ ꯈꯟꯒꯠꯆꯔꯒ, ꯋꯥꯍꯪꯁꯤꯡ ꯈꯟꯒꯠꯆꯔꯒ ꯃꯊꯪꯒꯤ ꯁꯟꯗꯦ ꯅꯨꯃꯤꯠꯇ ꯑꯃꯨꯛ ꯑꯗꯣꯝꯒꯤ ꯋꯥꯍꯪꯁꯤꯡ ꯑꯗꯨꯒꯤ ꯄꯥꯎꯈꯨꯝꯒꯤ ꯑꯣꯏꯕ ꯚꯤꯗꯤꯑꯣ ꯑꯗꯨ ꯄꯨꯗꯨꯅ ꯂꯥꯛꯆꯒꯦ꯫ ꯑꯗꯨꯕꯨ ꯃꯌꯥꯝꯅ ꯍꯥꯏꯕꯤꯔꯤꯕ ꯑꯗꯣꯝꯒꯤ ꯋꯥꯍꯪꯁꯤꯡ ꯑꯗꯨ ꯂꯧꯈꯠꯄꯤꯕ ꯑꯃꯗꯤ ꯀꯃꯦꯟꯁꯤꯡ ꯑꯗꯨ ꯄꯥꯈꯠꯍꯟꯕ, ꯂꯧꯈꯠꯇꯨꯅ ꯄꯥꯍꯟꯅꯤꯡꯕ ꯇꯥꯔꯒꯗꯤ ꯃꯊꯪꯒꯤ ꯁꯟꯗꯦ, ꯁꯇꯔꯗꯦ ꯐꯥꯎꯕꯒꯤ ꯑꯌꯨꯛꯀꯤ ꯃꯇꯝ ꯐꯥꯎꯕꯗ ꯑꯗꯣꯝꯅ ꯇꯧꯕꯤꯔꯛꯄ ꯀꯃꯦꯟꯁꯤꯡ ꯑꯗꯨ ꯂꯧꯈꯠꯆꯔꯒ ꯁꯇꯔꯗꯦ ꯅꯨꯃꯤꯠꯇ ꯑꯃꯨꯛ ꯍꯥꯏꯔꯤꯕ ꯚꯤꯗꯤꯑꯣ ꯑꯗꯨ ꯅꯝꯂꯒ ꯁꯟꯗꯦ ꯅꯨꯃꯤꯠꯇ ꯊꯥꯒꯠꯂꯛꯀꯗꯕ ꯑꯣꯏꯕꯅ, ꯌꯥꯔꯤꯕ ꯃꯈꯩ ꯑꯗꯣꯝꯒꯤ ꯋꯥꯍꯪꯁꯤꯡ ꯑꯗꯨ ꯁꯇꯔꯗꯦ ꯐꯥꯎꯒꯤ ꯃꯃꯥꯡꯗ ꯑꯗꯣꯝꯅ ꯍꯪꯕꯤꯅꯤꯡꯂꯤꯕ ꯇꯦꯛꯅꯣꯂꯣꯖꯤꯒ ꯃꯔꯤ ꯂꯩꯅꯕ, ꯃꯣꯕꯥꯏꯜ ꯐꯣꯟꯁꯤꯡꯒ ꯃꯔꯤ ꯂꯩꯅꯕ ꯑꯃꯗꯤ ꯑꯇꯣꯞ ꯑꯇꯣꯞꯄ ꯃꯈꯜ ꯃꯈꯥ ꯀꯌꯥꯒꯤ ꯆꯦꯅꯦꯜ ꯑꯁꯤꯒꯤ ꯀꯟꯇꯦꯟꯁꯤꯡꯒ ꯆꯥꯟꯅꯕ ꯋꯥꯍꯪꯁꯤꯡ ꯂꯩꯕ ꯇꯥꯔꯒꯁꯨ ꯑꯗꯣꯝꯒꯤ ꯋꯥꯍꯪꯁꯤꯡ ꯑꯗꯨ ꯇꯧꯕꯤꯔꯝꯃꯨ꯫ ꯂꯣꯏꯅꯅ ꯍꯥꯏꯔꯤꯕ ꯋꯥꯍꯪꯁꯤꯡ ꯑꯗꯨꯒꯤ ꯄꯥꯎꯈꯨꯝꯒꯤꯗꯃꯛꯇꯁꯨ ꯃꯊꯪꯒꯤ ꯁꯟꯗꯦ ꯑꯃꯨꯛ ꯉꯥꯏꯗꯨꯅ ꯂꯩꯕꯤꯔꯝꯃꯨ꯫ Q&A series ꯑꯁꯤ ꯃꯌꯥꯝꯅ ꯇꯣꯏꯅ Q&A series ꯇꯧꯅꯕꯒꯤꯗꯃꯛꯇ ꯀꯃꯦꯟ ꯀꯌꯥꯁꯨ ꯃꯃꯥꯡꯗ ꯇꯧꯕꯤꯔꯛꯈꯤꯕ ꯂꯩꯔꯦ꯫ ꯑꯗꯨꯕꯨ ꯃꯇꯝ ꯃꯇꯥꯡ ꯑꯃ ꯈꯤꯇꯪ ꯆꯥꯗꯕꯅ ꯉꯁꯤ ꯐꯥꯎꯕꯗ ꯍꯧꯕ ꯉꯝꯗꯗꯨꯅ ꯂꯥꯛꯄꯗꯨ ꯉꯁꯤꯗꯒꯤꯗꯤ ꯍꯥꯏꯔꯤꯕ Q&Aꯒꯤ ꯁꯦꯔꯤꯁ ꯑꯁꯤ ꯍꯧꯖꯔꯒꯦ ꯍꯥꯏꯗꯨꯅ ꯈꯟꯖꯗꯨꯅ ꯉꯁꯤꯒꯤ ꯚꯤꯗꯤꯑꯣ ꯑꯁꯤ ꯍꯥꯞꯆꯤꯟꯖꯔꯛꯄꯅꯤ꯫ ꯑꯗꯨꯅ ꯃꯌꯥꯝꯅ ꯍꯪꯕꯤꯅꯤꯡꯕ ꯋꯥꯍꯪꯁꯤꯡ ꯑꯗꯨ ꯉꯁꯤꯒꯤ ꯚꯤꯗꯤꯑꯣꯒꯤ ꯀꯃꯦꯟ ꯁꯦꯛꯁꯟꯗ ꯁꯨꯡꯁꯣꯏ ꯁꯣꯏꯗꯅ ꯊꯝꯕꯤꯔꯝꯃꯨ ꯑꯃꯗꯤ ꯍꯥꯏꯔꯤꯕ ꯚꯤꯗꯤꯑꯣ ꯁꯦꯔꯤꯁ ꯑꯁꯤ ꯃꯈꯥ ꯇꯥꯅ ꯄꯥꯝꯕ ꯅꯠꯇ꯭ꯔꯒꯅ ꯄꯥꯝꯗꯕ ꯑꯗꯣꯝ ꯑꯗꯣꯝꯒꯤ ꯑꯣꯏꯕ ꯋꯥꯈꯜꯂꯣꯟ ꯀꯌꯥ ꯂꯩꯕ ꯇꯥꯔꯒꯁꯨ ꯉꯁꯤꯒꯤ ꯚꯤꯗꯤꯑꯣ ꯑꯁꯤꯒꯤ ꯀꯃꯦꯟꯗ ꯑꯗꯣꯝꯒꯤ ꯑꯄꯥꯝꯕꯁꯤꯡ ꯑꯗꯨꯁꯨ ꯐꯣꯡꯗꯣꯛꯄꯤꯔꯝꯃꯨ꯫ ꯑꯃꯗꯤ ꯆꯦꯅꯦꯜ ꯑꯁꯤꯗ ꯊꯥꯒꯠꯆꯔꯤꯕ ꯚꯤꯗꯤꯑꯣꯁꯤꯡ ꯑꯁꯤꯗ ꯑꯁꯣꯏꯕ, ꯅꯨꯡꯉꯥꯏꯇꯕ, ꯍꯥꯞꯆꯤꯟꯅꯤꯡꯕ ꯑꯃꯁꯨꯡ ꯁꯦꯝꯗꯣꯛꯅꯤꯡꯕ ꯀꯌꯥ ꯂꯩꯔꯒꯁꯨ ꯃꯁꯤꯒꯤ Q&A ꯁꯦꯔꯤꯁꯀꯤ ꯚꯤꯗꯤꯑꯣ ꯑꯁꯤꯗ ꯑꯗꯣꯝꯒꯤ ꯋꯥꯈꯜꯂꯣꯟꯗꯨ ꯐꯣꯡꯗꯣꯛꯄꯤꯔꯒ ꯃꯊꯪꯒꯤ ꯚꯤꯗꯤꯑꯣꯗ ꯑꯗꯣꯝꯒꯤ ꯄꯥꯎꯈꯨꯝ ꯑꯗꯨ ꯄꯤꯖꯕꯒ ꯂꯣꯏꯅꯅ ꯍꯥꯏꯔꯤꯕꯁꯤꯡ ꯑꯗꯨ ꯁꯦꯝꯗꯣꯛꯄ ꯉꯝꯅꯕꯒꯤ ꯇꯥꯟꯖꯥ ꯑꯗꯨ ꯂꯧꯖꯒꯦ ꯍꯥꯏꯗꯨꯅ ꯈꯟꯖꯔꯒ ꯉꯁꯤꯒꯤ ꯚꯤꯗꯤꯑꯣ ꯑꯁꯤꯕꯨ ꯁꯦꯝꯖꯔꯛꯄꯅꯤ꯫ ꯃꯔꯝ ꯑꯗꯨꯅ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨꯁꯨ ꯂꯥꯏꯛ ꯇꯧꯁꯤꯟꯕꯤꯔꯝꯃꯨ꯫ ꯆꯦꯅꯦꯜ ꯑꯁꯤ ꯁꯕꯁꯀ꯭ꯔꯥꯏꯕ ꯇꯧꯗ꯭ꯔꯤꯕ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯒ ꯑꯗꯣꯝꯅ ꯍꯪꯕꯤꯅꯤꯡꯕ ꯋꯥꯍꯪꯁꯤꯡ ꯑꯗꯨ ꯉꯁꯤꯒꯤ ꯚꯤꯗꯤꯑꯣ ꯑꯁꯤꯒꯤ ꯈꯨꯠꯊꯥꯡꯗ ꯀꯃꯦꯟꯠ ꯁꯦꯛꯁꯟꯗ ꯁꯨꯡꯁꯣꯏ ꯁꯣꯏꯗꯅ ꯏꯕꯤꯔꯝꯅꯕꯒꯤꯗꯃꯛꯇ ꯅꯣꯜꯂꯨꯛꯆꯔꯤ꯫ ꯉꯁꯤꯒꯤ ꯑꯣꯏꯅꯗꯤ ꯚꯤꯗꯤꯑꯣ ꯃꯇꯦꯛ ꯑꯁꯤ ꯀ꯭ꯋꯦꯁꯆꯟ ꯑꯟꯁꯔ Q&A series ꯑꯁꯤ ꯍꯧꯗꯣꯛꯆꯒꯦ ꯍꯥꯏꯅ ꯁꯦꯝꯖꯕꯅ ꯃꯔꯝ ꯑꯣꯏꯔꯒ ꯉꯁꯤꯒꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯅꯕ ꯍꯣꯠꯅꯖꯒꯦ꯫ ꯃꯌꯥꯝꯅ ꯄꯥꯝꯕꯤꯔꯤꯕ ꯈꯨꯗꯤꯡꯃꯛ ꯑꯃꯗꯤ ꯑꯗꯣꯝꯒꯤ ꯋꯥꯍꯪꯁꯤꯡꯒꯤ ꯄꯥꯎꯈꯨꯝ ꯄꯨꯗꯨꯅ ꯃꯊꯪꯒꯤ ꯅꯣꯡꯃꯥꯏꯖꯤꯡ ꯅꯨꯃꯤꯠꯇ ꯑꯃꯨꯛ ꯂꯥꯛꯆꯒꯦ꯫ ꯃꯇꯝ ꯑꯗꯨ ꯐꯥꯎꯕꯒꯤꯗꯃꯛꯇꯗꯤ ꯃꯌꯥꯝ ꯄꯨꯝꯅꯃꯛꯇꯒꯤ ꯀꯥꯏꯅꯕꯒꯤ ꯌꯥꯊꯪ ꯅꯤꯖꯔꯤ꯫